숨 내쉬었어노. 대가이게. ꯅꯪꯒꯤ ꯑꯋꯨꯟꯄꯣꯠ ꯃꯌꯥꯝꯁꯦ ꯎꯔꯒ ꯅꯪꯕꯨ ꯁꯨꯝ ꯅꯤꯡꯁꯤꯡꯉꯛꯑꯗꯤ ꯀꯝꯗꯧꯕ? ꯑꯩꯅ ꯑꯣꯐꯤꯁ ꯍꯜꯂꯛꯄꯗ ꯅꯪꯅ ꯁꯥꯎꯔꯤ ꯄꯦꯔꯤ ꯄꯦꯔꯤ ꯂꯩꯔꯝꯕꯗꯣ ꯑꯋꯨꯟꯄꯣꯠꯁꯦ ꯎꯔꯒ ꯑꯩꯒꯤ ꯃꯤꯠꯁꯤꯗ ꯑꯗꯨꯝ ꯅꯪ ꯎꯗꯧ ꯃꯥꯜꯂꯦ. ꯑꯗꯨ ꯑꯣꯏꯔꯒꯅ ꯃꯩ ꯊꯥꯗꯣꯛꯈ꯭ꯔꯁꯤ. ꯍꯌꯦꯡ ꯅꯪꯒꯤ ꯃꯊꯪꯒꯤ ꯂꯨꯍꯣꯡꯕꯗ ꯄꯨꯅꯕ ꯊꯝꯃꯁꯦ. ꯅꯪꯗꯤ ꯀꯔꯝꯀꯥꯟꯗ ꯍꯣꯡꯗꯣꯏꯅꯣ? ꯀꯥꯏꯗꯩ ꯅꯨꯄꯤꯅꯣ? ꯅꯨꯄꯤꯁꯤ ꯂꯩꯇꯦ ꯍꯥꯏꯔꯗꯤ ꯅꯪ ꯑꯃꯨꯛ ꯁꯥꯎꯔꯛꯀꯅꯤ. ꯍꯣꯡꯁꯨ ꯍꯣꯡꯉꯔꯣꯏꯗ. ꯑꯃꯨꯛ ꯍꯣꯡꯉꯨꯔꯒ ꯅꯪꯗꯧꯅ ꯑꯃꯨꯛ ꯆꯠꯀꯦ ꯍꯥꯏꯔꯗꯤ. ꯅꯪꯁꯦ ꯑꯁꯨꯛ ꯌꯥꯝꯅ ꯅꯨꯄꯥ ꯊꯣꯛꯇ꯭ꯔꯤꯁꯦ ꯀꯩꯒꯤꯅꯣ? ꯑꯗꯨꯛ ꯌꯥꯝꯅ ꯄꯥꯝꯗꯕ. ꯅꯪ ꯑꯗꯨꯗꯤ ꯍꯥꯏꯒꯅꯨ. ꯑꯩꯈꯣꯏꯅꯤ ꯂꯨꯍꯣꯡꯕ ꯅꯨꯃꯤꯠꯇꯨꯗ ꯅꯠꯇ꯭ꯔꯥ ꯅꯪꯅ ꯍꯥꯏꯈꯤꯕꯗꯣ? ꯑꯩꯁꯤ ꯅꯪꯒꯤ ꯅꯄꯨꯔꯣꯏꯕꯅꯤ ꯈꯛ ꯍꯥꯏꯔꯣꯏ ꯍꯥꯏꯅ. ꯅꯪꯅ ꯍꯥꯏꯈꯤꯕꯁꯤꯡꯗꯣ ꯑꯩ ꯉꯁꯤꯁꯨ ꯉꯥꯛꯂꯤ. ꯅꯪꯉꯣꯟꯗꯕꯨ ꯑꯩꯅ ꯀꯔꯤ ꯑꯔꯥꯟꯕ ꯇꯧꯈꯤꯒꯦ? ꯍꯌꯦꯡꯁꯨ ꯃꯤꯌꯥꯝ ꯈꯪꯅ ꯂꯨꯍꯣꯡꯈ꯭ꯔꯕ ꯅꯪꯕꯨ ꯅꯪꯒꯤ ꯅꯨꯡꯁꯤꯕꯒꯤ ꯃꯅꯥꯛꯇ ꯑꯩꯅ ꯊꯤꯟꯒꯗꯧꯔꯤ. ꯁꯤꯗꯩꯁꯤꯗ ꯀꯔꯝꯕ ꯅꯨꯄꯥ ꯊꯣꯛꯄꯅꯣ ꯅꯪꯅ ꯄꯥꯝꯃꯤꯁꯦ? ꯅꯪꯅ ꯆꯩꯅꯤꯡꯕꯇ ꯆꯩꯕ, ꯉꯥꯡꯅꯤꯡꯕꯗ ꯉꯥꯡꯕꯗꯣ ꯑꯩ ꯀꯥꯏꯔꯝꯃꯣꯏ ꯈꯟꯕ꯭ꯔꯣ? ꯅꯨꯄꯥ ꯑꯩꯈꯣꯏꯁꯨ ꯊꯃꯣꯏ ꯄꯥꯜꯂꯤꯕꯅꯤ.